ꯑꯦꯛꯁꯤꯗꯦꯟꯠꯇ ꯃꯃꯥ ꯃꯄꯥ ꯁꯤꯔꯦ, ꯃꯆꯥ ꯁꯣꯛꯂꯦ꯫ ꯏꯝꯐꯥꯜ ꯏꯁ ꯗꯤꯁꯇ꯭ꯔꯤꯛꯀꯤ ꯏꯔꯤꯜꯕꯨꯡ ꯄꯨꯂꯤꯁ ꯁ꯭ꯇꯦꯁꯟꯅ ꯀꯣꯟꯕ ꯕꯥꯃꯣꯟ ꯀꯝꯄꯨꯗ ꯂꯩꯕ ꯄꯥꯏꯑꯣꯅꯤꯌꯔ ꯁ꯭ꯀꯨꯜ ꯃꯅꯥꯛꯇ ꯑꯣꯇꯣ ꯔꯤꯛꯁꯣ ꯑꯃꯒ ꯃꯍꯤꯟꯗ꯭ꯔ ꯊꯥꯔ ꯑꯃꯒ ꯊꯦꯡꯖꯤꯟꯅꯕꯗ ꯑꯣꯇꯣ ꯔꯤꯛꯁꯣꯗ ꯇꯣꯡꯂꯛꯄ ꯃꯇꯩ ꯃꯅꯥꯎ ꯂꯩꯈꯤꯗ꯭ꯔꯦ꯫ ꯃꯆꯥ ꯑꯍꯨꯝ ꯑꯃꯁꯨꯡ ꯑꯣꯇꯣ ꯗ꯭ꯔꯥꯏꯚꯔꯅ ꯐꯤꯕꯝ ꯊꯤꯅ ꯁꯣꯛꯂꯦ꯫ ꯉꯁꯤ ꯅꯨꯡꯊꯤꯜ ꯄꯨꯡ 1:30ꯔꯣꯝ ꯇꯥꯕꯗ ꯄꯥꯏꯑꯣꯅꯤꯌꯔ ꯁ꯭ꯀꯨꯜ ꯃꯅꯥꯛꯇ ꯗꯤꯖꯜ ꯔꯤꯛꯁꯣ ꯑꯃꯒ ꯊꯥꯔ ꯑꯃꯒ ꯊꯦꯡꯖꯤꯟꯅꯈꯤꯕꯅꯤ꯫ ꯊꯧꯗꯣꯛ ꯑꯗꯨꯗ ꯂꯩꯈꯤꯗ꯭ꯔꯕ ꯃꯇꯩ ꯃꯅꯥꯎ ꯑꯗꯨꯒꯤ ꯃꯃꯤꯡꯗꯤ ꯅꯍꯥꯔꯨꯞ ꯈꯦꯇ꯭ꯔꯤ ꯑꯋꯥꯡ ꯂꯩꯀꯥꯏꯗꯒꯤ ꯃꯣꯍꯝꯃꯗ ꯑꯝꯖꯥꯗ ꯈꯥꯟ, ꯆꯍꯤ 45, ꯑꯄꯣꯛꯄ ꯂꯩꯈꯤꯗ꯭ꯔꯕ ꯂꯇꯤꯐ ꯑꯃꯁꯨꯡ ꯃꯍꯥꯛꯀꯤ ꯂꯣꯏꯅꯕꯤ ꯏꯕꯦꯇꯣꯟ, ꯆꯍꯤ 35 ꯀꯧꯏ꯫ ꯂꯥꯏꯕꯛ ꯊꯤꯕ ꯊꯧꯗꯣꯛ ꯑꯗꯨꯗ ꯆꯍꯤ 4 ꯈꯛꯇ ꯉꯥꯏꯔꯤꯕꯤ ꯃꯈꯣꯏ ꯑꯅꯤꯒꯤ ꯃꯆꯥꯅꯨꯄꯤ ꯌꯥꯎꯅ ꯃꯆꯥ ꯑꯍꯨꯝꯁꯨ ꯑꯁꯣꯛ ꯑꯄꯟ ꯅꯪꯈꯤ꯫ ꯂꯥꯏꯕꯛ ꯊꯤꯕ ꯊꯧꯗꯣꯛ ꯅꯪꯂꯕ ꯗꯤꯖꯜ ꯑꯣꯇꯣ ꯑꯗꯨꯒꯤ ꯅꯝꯕꯔꯅ MN06SC1927 ꯑꯃꯗꯤ ꯃꯍꯤꯟꯗ꯭ꯔ ꯊꯥꯔ ꯑꯗꯨꯒꯤ ꯅꯝꯕꯔꯅ MN1CS0547ꯅꯤ꯫ ꯗꯤꯖꯜ ꯑꯣꯇꯣ ꯔꯤꯛꯁꯣꯒ ꯊꯥꯔꯒ ꯊꯦꯡꯖꯤꯟꯅꯕꯗ ꯃꯇꯩ ꯃꯅꯥꯎ ꯑꯅꯤꯃꯛ ꯃꯅꯥꯛ ꯅꯛꯄ ꯈꯣꯡꯕꯥꯜꯗ ꯇꯥꯁꯤꯟꯕꯗꯒꯤ ꯃꯐꯝ ꯑꯗꯨꯗ ꯃꯤꯌꯥꯝ ꯆꯪꯁꯤꯜꯂꯛꯇꯨꯅ ꯀꯟꯅꯅꯕ ꯍꯣꯠꯅꯕꯗ ꯊꯋꯥꯏ ꯌꯥꯎꯗ꯭ꯔꯕ ꯍꯛꯆꯥꯡ ꯑꯣꯏꯅ ꯐꯪꯈꯤ꯫ ꯑꯁꯣꯛ ꯑꯄꯟ ꯅꯪꯂꯕ ꯑꯉꯥꯡ ꯑꯍꯨꯝ ꯑꯃꯗꯤ ꯑꯣꯇꯣ ꯗ꯭ꯔꯥꯏꯚꯔ ꯑꯗꯨ ꯃꯅꯥꯛ ꯅꯛꯄ ꯍꯣꯁꯄꯤꯇꯥꯜꯗ ꯄꯨꯈꯠꯇꯨꯅ ꯂꯥꯏꯀꯟꯅꯔꯤ꯫ ꯑꯃꯤꯠ ꯁꯥꯍꯒꯤ ꯈꯣꯡꯆꯠ ꯃꯥꯡꯑꯣꯏꯅꯅ ꯄ꯭ꯔꯣꯇꯦꯁꯇꯔ ꯀꯌꯥꯃꯔꯨꯝ ꯄꯨꯂꯤꯁꯅ ꯐꯥꯖꯤꯟꯈ꯭ꯔꯦ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯑꯜꯋꯥꯔ ꯈꯣꯡꯆꯠ ꯃꯥꯡꯑꯣꯏꯅꯅ ꯑꯃꯨꯕ ꯐꯤꯔꯥꯜ ꯄꯥꯏꯔꯒ ꯄ꯭ꯔꯣꯇꯦꯁ ꯇꯧꯅꯅꯕ ꯍꯣꯠꯅꯔꯛꯈꯤꯕ ꯃꯍꯩꯔꯣꯏ ꯀꯌꯥꯃꯔꯨꯝ ꯄꯨꯂꯤꯁꯅ ꯐꯥꯖꯤꯟꯈ꯭ꯔꯦ꯫ ꯑꯃꯤꯠ ꯁꯥꯍꯅ ꯔꯥꯖꯁꯊꯥꯟꯒꯤ ꯆꯤꯐ ꯃꯤꯅꯤꯁꯇꯔ ꯚꯖꯟꯂꯥꯜ ꯁꯔꯃꯒ ꯂꯣꯏꯅꯅ ꯑꯜꯋꯥꯔꯒꯤ ꯕꯤꯖꯣꯏꯅꯒꯔ ꯒ꯭ꯔꯥꯎꯟꯗ ꯄꯥꯡꯊꯣꯛꯄ ꯄꯕ꯭ꯂꯤꯛ ꯃꯤꯇꯤꯡ ꯑꯃꯗ ꯋꯥ ꯉꯥꯡꯒꯗꯕꯅꯤ꯫ ꯂꯣꯏꯅꯅ ꯁ꯭ꯇꯦꯠ ꯑꯗꯨꯗ ꯂꯨꯄꯥ ꯀ꯭ꯔꯣꯔ 6,299ꯂꯣꯝꯒꯤ ꯇꯣꯉꯥꯟ ꯇꯣꯉꯥꯟꯕ ꯗꯤꯕꯂꯞꯃꯦꯟꯠ ꯄ꯭ꯔꯣꯖꯦꯛꯠꯁꯤꯡ ꯁꯪꯒꯥꯒꯗꯕꯅꯤ꯫ ꯄꯨꯂꯤꯁꯀꯤ ꯔꯤꯄꯣꯔꯠꯅ ꯍꯥꯏ, RR ꯀꯣꯂꯦꯖꯇ ꯑꯃꯤꯠ ꯁꯥꯍꯒꯤ ꯈꯣꯡꯆꯠ ꯃꯥꯡꯑꯣꯏꯅꯅ ꯑꯃꯨꯕ ꯐꯤꯔꯥꯜ ꯄꯥꯏꯔꯒ ꯈꯣꯡꯖꯪ ꯆꯪꯁꯤꯟꯅꯕ ꯍꯣꯠꯅꯔꯛꯈꯤꯕ ꯃꯍꯩꯔꯣꯏꯁꯤꯡ ꯄꯨꯂꯤꯁꯅ ꯐꯥꯖꯤꯟꯗꯨꯅ ꯊꯝꯂꯦ꯫ ꯗꯤꯜꯂꯤꯒꯤ ꯖꯟꯇꯔ ꯃꯟꯇꯔꯗ ꯀꯣꯀ꯭ꯔꯣꯆ ꯖꯅꯇꯥ ꯄꯥꯔꯇꯤꯅ ꯆꯪꯁꯤꯟꯈꯤꯕ ꯈꯣꯡꯖꯪꯗ ꯁꯦꯀ꯭ꯌꯨꯔꯤꯇꯤ ꯐꯣꯔꯁꯦꯁꯅ ꯂꯥꯊꯤ ꯆꯥꯔꯖ ꯇꯧꯈꯤꯕꯒꯤ ꯃꯥꯌꯣꯛꯇ ꯃꯍꯩꯔꯣꯏꯁꯤꯡꯅ ꯈꯣꯡꯖꯪ ꯆꯪꯁꯤꯟꯅꯕ ꯊꯧꯔꯥꯡ ꯂꯧꯈꯠꯂꯛꯄꯅꯤ꯫ ꯔꯥꯖꯁꯊꯥꯟꯒꯤ ꯍꯧꯖꯤꯛ ꯑꯣꯏꯔꯤꯕ ꯂꯝꯕꯤ ꯊꯣꯡꯒꯤ ꯐꯤꯕꯝ, ꯐꯤꯁꯔꯤꯁ ꯗꯤꯄꯥꯔꯠꯃꯦꯟꯠꯇ ꯁꯦꯟꯖꯥ ꯊꯨꯝꯖꯥ ꯇꯧꯕ ꯑꯃꯗꯤ ꯁ꯭ꯇꯨꯗꯦꯟꯠꯁ ꯌꯨꯅꯤꯌꯟꯒꯤ ꯃꯤꯈꯜ ꯄꯥꯡꯊꯣꯛꯍꯟꯗꯕꯒꯤ ꯋꯥꯐꯝꯁꯨ ꯃꯍꯩꯔꯣꯏꯁꯤꯡꯅ ꯄꯨꯈꯠꯅꯕ ꯁꯦꯝ ꯁꯥꯗꯨꯅ ꯂꯩꯈꯤ꯫ ꯁꯦꯟꯁꯁ ꯑꯣꯐꯤꯁ ꯃꯃꯥꯡꯗ ꯄ꯭ꯔꯣꯇꯦꯁ ꯇꯧꯕ ꯃꯍꯩꯔꯣꯏꯁꯤꯡ ꯇꯥꯟꯈꯥꯏꯕꯗ ꯑꯃ ꯁꯣꯛꯂꯦ꯫ ꯇꯤꯌꯔ ꯒ꯭ꯌꯥꯁꯀꯤ ꯃꯩꯈꯨꯅ ꯅꯨꯄꯤ ꯃꯍꯩꯔꯣꯏ ꯑꯅꯤ ꯑꯃꯁꯨ ꯋꯥꯟꯊꯔꯛꯇꯨꯅ ꯂꯥꯏꯀꯟꯅꯈ꯭ꯔꯦ꯫ ꯁꯦꯟꯁꯁ ꯑꯣꯄꯔꯦꯁꯟꯒꯤ ꯊꯕꯛ ꯂꯦꯞꯀꯗꯕꯅꯤ ꯍꯥꯏꯕ ꯗꯤꯃꯥꯟ ꯇꯧꯔꯗꯨꯅ ꯏꯝꯐꯥꯜ ꯏꯁ ꯗꯤꯁꯇ꯭ꯔꯤꯛꯀꯤ ꯄꯣꯔꯣꯝꯄꯥꯠꯇ ꯂꯩꯕ ꯗꯥꯏꯔꯦꯛꯇꯣꯔꯦꯠ ꯑꯣꯐ ꯁꯦꯟꯁꯁꯀꯤ ꯑꯣꯐꯤꯁꯇ Campaign for Just and Fair Delimitation, CFDꯒꯤ students ꯋꯤꯡꯒꯤ ꯀꯥꯡꯕꯨ ꯑꯃꯅ ꯄ꯭ꯔꯣꯇꯦꯁ ꯇꯧꯕꯗ ꯄꯨꯂꯤꯁꯅ ꯇꯤꯌꯔ ꯒ꯭ꯌꯥꯁ ꯑꯃꯁꯨꯡ ꯁ꯭ꯇꯟ ꯒ꯭ꯔꯦꯅꯦꯗ ꯂꯪꯁꯤꯟꯗꯨꯅ ꯄꯣꯈꯥꯏꯍꯟꯕꯗ ꯃꯍꯩꯔꯣꯏ ꯑꯃ ꯁꯣꯛꯂꯦ, ꯑꯇꯣꯞꯄ ꯑꯅꯤꯅ ꯋꯥꯟꯊꯈ꯭ꯔꯦ꯫ ꯁꯣꯛꯂꯕ ꯊꯧꯃꯤ ꯑꯗꯨꯒꯤ ꯃꯃꯤꯡꯗꯤ ꯈꯥꯉꯦꯝꯕꯝ ꯄꯥꯏꯂꯣꯠ ꯀꯧꯏ꯫ ꯃꯍꯥꯛꯀꯤ ꯃꯈꯣꯡꯗ ꯁ꯭ꯇꯟ ꯒ꯭ꯔꯦꯅꯦꯗ ꯄꯣꯈꯥꯏꯕꯗ ꯁꯣꯛꯈꯤꯕꯅꯤ, ꯑꯗꯨꯒ ꯅꯨꯄꯤ ꯃꯆꯥ ꯑꯅꯤꯅ ꯋꯥꯟꯊꯔꯛꯈꯤꯕꯅꯤ꯫ ꯍꯌꯦꯡꯗꯒꯤ ꯁ꯭ꯇꯦꯠ ꯑꯁꯤꯗ ꯍꯧꯒꯗꯧꯔꯤꯕ ꯌꯨꯝꯀꯣꯛ ꯊꯤꯕꯒꯤ ꯊꯕꯛ ꯍꯧꯗ꯭ꯔꯤꯉꯩ ꯃꯃꯥꯡꯗ ꯁ꯭ꯇꯦꯠ ꯑꯁꯤꯗ NRC update ꯇꯧꯒꯗꯕꯅꯤ ꯍꯥꯏꯅ CFDꯅ ꯆꯪꯁꯤꯜꯂꯛꯄ ꯈꯣꯡꯖꯪ ꯑꯁꯤꯒꯤ ꯁꯔꯨꯛ ꯑꯃ ꯑꯣꯏꯅ CFD students ꯋꯤꯡꯒꯤ ꯊꯧꯃꯤꯁꯤꯡꯅ ꯁꯦꯟꯁꯁ ꯑꯣꯄꯔꯦꯁꯟꯒꯤ ꯑꯣꯐꯤꯁ ꯁꯣ ꯂꯣꯟꯅꯕ ꯍꯣꯠꯅꯈꯤ꯫ ꯑꯗꯨꯕꯨ ꯃꯐꯝ ꯑꯗꯨꯗ ꯗ꯭ꯌꯨꯇꯤ ꯇꯧꯔꯝꯕ ꯃꯅꯤꯄꯨꯔ ꯄꯨꯂꯤꯁꯀꯤ ꯇꯤꯝ ꯑꯃꯅ ꯈꯣꯡꯖꯪꯂꯣꯏꯁꯤꯡ ꯑꯗꯨ ꯊꯠꯇꯨꯅ ꯊꯝꯈꯤ꯫ ꯁ꯭ꯇꯨꯗꯦꯟꯠꯁ ꯋꯤꯡꯒꯤ ꯊꯧꯃꯤꯁꯤꯡ ꯑꯗꯨꯅ ꯑꯣꯐꯤꯁ ꯇꯝꯅ ꯆꯪꯁꯤꯟꯅꯕ ꯍꯣꯠꯅꯔꯕꯁꯨ ꯁꯦꯀ꯭ꯌꯨꯔꯤꯇꯤ ꯐꯣꯔꯁꯁꯤꯡꯅ ꯒꯦꯠ ꯂꯣꯟꯁꯤꯟꯗꯨꯅ ꯊꯝꯈꯤꯕꯗꯒꯤ ꯃꯈꯥ ꯇꯥꯅ ꯑꯣꯐꯤꯁ ꯑꯗꯨꯗ ꯆꯪꯁꯤꯟꯕ ꯉꯝꯈꯤꯗꯦ꯫ ꯃꯗꯨꯗ ꯈꯣꯡꯖꯪꯂꯣꯏꯁꯤꯡ ꯑꯗꯨꯅ ꯒꯦꯠ ꯃꯃꯥꯡꯗ ꯐꯝꯖꯤꯟꯗꯨꯅ ꯁꯦꯟꯁꯁ ꯇꯧꯕꯒꯤ ꯑꯣꯔꯗꯔ ꯊꯣꯛꯄ ꯌꯥꯔꯣꯏ, "No NRC, no census" ꯑꯃꯗꯤ "No IDP settlement, no census" ꯍꯥꯏꯕ ꯈꯣꯜꯂꯥꯎ ꯀꯌꯥ ꯂꯥꯎꯈꯤ꯫ ꯈꯣꯡꯖꯪ ꯑꯗꯨꯒ ꯃꯔꯤ ꯂꯩꯅꯅ CFD students ꯋꯤꯡꯒꯤ ꯀꯟꯚꯦꯅꯔ ꯅꯥꯎꯔꯦꯝ ꯋꯥꯉꯝꯕꯅ ꯍꯥꯏ, ꯆꯍꯤ 3 ꯍꯦꯜꯂꯕ ꯏꯔꯥꯡ ꯑꯁꯤꯅ ꯃꯤꯌꯥꯝ ꯑꯋꯥꯕ ꯐꯤꯕꯝ ꯑꯃꯗ ꯂꯩꯔꯤꯉꯩ ꯆꯩꯔꯛ ꯑꯁꯤꯗ ꯁꯦꯟꯁꯁ ꯇꯧꯕ ꯍꯥꯏꯕꯁꯤ ꯃꯇꯥꯡ ꯆꯥꯗꯦ꯫ ꯃꯇꯝ ꯈꯔ ꯁꯦꯟꯁꯁ ꯇꯧꯕꯒꯤ ꯃꯇꯝ ꯌꯩꯊꯣꯛꯄꯤꯌꯨ ꯍꯥꯏꯗꯨꯅ ꯃꯔꯤ ꯂꯩꯅꯕꯁꯤꯡꯗ ꯇꯛꯅꯗꯨꯅ ꯂꯥꯛꯂꯤ꯫ ꯑꯗꯨꯕꯨ ꯃꯤꯌꯥꯝꯒꯤ ꯑꯄꯥꯝꯕꯒꯤ ꯃꯥꯌꯣꯛꯇ ꯂꯩꯉꯥꯛ ꯑꯁꯤꯅ ꯅꯝꯐꯨꯗ ꯁꯦꯟꯁꯁ ꯇꯧꯅꯅꯕ ꯊꯧꯔꯥꯡ ꯂꯦꯞꯇꯅ ꯄꯥꯏꯈꯠꯂꯤ꯫ ꯇꯨꯡꯒꯤ ꯃꯤꯔꯣꯜ ꯀꯟꯅꯅꯕ ꯍꯣꯠꯅꯕꯗ ꯃꯍꯩꯔꯣꯏ ꯈꯨꯟꯅꯥꯏꯅ ꯆꯪꯁꯤꯜꯂꯛꯂꯤꯕ ꯈꯣꯡꯖꯪ ꯑꯁꯤꯗ ꯄꯣꯂꯤꯇꯤꯀꯦꯜ ꯄꯥꯔꯇꯤꯒꯤ ꯈꯦꯟꯅꯕ ꯂꯩꯇꯅ ꯂꯩꯉꯥꯛ ꯑꯁꯤꯅ ꯏꯀꯥꯏ ꯈꯨꯝꯅꯐꯝ ꯊꯣꯛꯏ ꯍꯥꯏꯈꯤ꯫